ꯀꯥꯗ ꯆꯪꯂꯛꯂꯦ꯫ ꯊꯣꯏꯕꯤꯗꯨ ꯐꯤꯌꯥꯟ ꯃꯅꯥꯛꯇ ꯂꯦꯞꯂꯒ ꯐꯤ ꯈꯔ ꯊꯨꯞꯇꯨꯅ ꯂꯩꯔꯝꯃꯤ꯫ ꯉꯥꯟꯊꯣꯏ ꯃꯅꯤꯡꯂꯣꯝꯗꯒꯤ ꯀꯣꯜꯂꯛꯇꯨꯅ ꯃꯥꯒꯤ ꯈꯗꯥꯡꯗꯨꯅ ꯊꯣꯏꯕꯤꯒꯤ ꯂꯦꯡꯖꯨꯝꯗ ꯊꯝꯂꯒ ꯍꯪꯂꯛꯏ꯫ "ꯀꯩꯗꯧꯔꯤꯅꯣ?" ꯊꯣꯏꯕꯤ ꯃꯥꯅ ꯇꯧꯔꯝꯕ ꯊꯕꯛꯇꯨ ꯁꯦꯀꯦꯟ ꯈꯔ ꯂꯦꯞꯂꯒ ꯈꯨꯝꯂꯛꯏ꯫ "ꯐꯤ ꯊꯨꯞꯂꯝꯕꯅꯦ꯫ ꯑꯗꯣ ꯇꯥꯃꯣꯁꯨ ꯐꯤ ꯍꯣꯡꯗꯣꯛꯄꯤꯔꯣ, ꯑꯩ ꯆꯥ ꯁꯦꯝꯂꯛꯀꯦ꯫" "ꯌꯥꯔꯦ, ꯌꯥꯔꯦ, ꯑꯩ ꯑꯗꯨꯝ ꯁꯦꯝꯖꯔꯒꯦ꯫" "ꯑꯁ, ꯌꯥꯅꯤꯕ, ꯑꯩ ꯑꯗꯨꯝ ꯁꯦꯝꯂꯛꯀꯦ꯫ ꯆꯥ ꯂꯣꯟꯕꯕꯨ ꯀꯌꯥꯝ ꯋꯥꯕ ꯊꯕꯛꯅꯣ?" "ꯑꯗꯨ ꯑꯣꯏꯔꯁꯨ ꯏꯆꯥꯅ ꯁꯥꯎꯅꯤꯕ, ꯃꯃꯥ ꯋꯥꯍꯜꯂꯦꯅ꯫" "ꯇꯥꯃꯣꯁꯤꯃ꯫" ꯉꯥꯟꯊꯣꯏ ꯀꯣꯜꯂꯤꯕꯗꯨ ꯈꯔ ꯊꯥꯗꯣꯛꯂꯒ ꯈꯨꯗꯥꯡ ꯄꯥꯏꯗꯨꯅ ꯆꯤꯡꯗꯨꯅ ꯄꯨꯔꯛꯂꯦ꯫ ꯑꯗꯨꯒ ꯃꯤꯡꯁꯦꯜ ꯃꯃꯥꯡꯗ ꯂꯦꯞꯍꯜꯂꯤ꯫ ꯑꯗꯨꯒ ꯍꯥꯏꯔꯛꯏ, "ꯌꯦꯡꯉꯨ ꯃꯤꯡꯁꯦꯜꯗ, ꯉꯁꯤ ꯇꯥꯔꯤꯕ ꯑꯩꯈꯣꯏ ꯑꯅꯤꯒꯤ ꯁꯛꯇꯝꯁꯦ ꯊꯥ ꯈꯔꯒꯤ ꯃꯇꯨꯡꯗꯒꯤꯗꯤ ꯑꯩꯈꯣꯏ ꯑꯍꯨꯝ ꯁꯨꯔꯅꯤꯀꯣ꯫" ꯊꯣꯏꯕꯤ ꯏꯀꯥꯏꯗꯨꯅ ꯃꯃꯥꯏꯗꯨ ꯂꯨꯛꯊꯈꯤ꯫ ꯉꯥꯟꯊꯣꯏꯗꯤ ꯑꯗꯨꯃꯛ ꯃꯈꯥ ꯇꯥꯔꯛꯏ꯫ "ꯈꯪꯗꯦꯗ, ꯏꯆꯥꯒꯤ ꯃꯃꯥ ꯑꯣꯏꯕꯩꯔꯥ ꯀꯩꯅꯣ, ꯏꯐꯗ ꯐꯖꯩ, ꯏꯅꯨꯡꯗ ꯅꯨꯡꯁꯤ꯫ ꯍꯥꯟꯅꯗꯤ ꯅꯨꯡꯁꯤ ꯍꯥꯏꯕꯁꯦ ꯁꯨꯡꯍꯥꯏ ꯍꯥꯏꯗꯣꯛꯄ ꯉꯝꯂꯝꯗꯕꯅꯤ꯫ ꯑꯗꯨꯕꯨ ꯍꯟꯗꯛꯇꯤ ꯐꯥꯖꯤꯟꯕ ꯉꯝꯍꯧꯗꯗꯅ ꯍꯦꯛꯇ ꯍꯥꯏꯗꯣꯛꯈꯤ꯫" "ꯇꯥꯃꯣ, ꯑꯩ ꯀꯩꯅꯣꯝ ꯍꯪꯒꯦꯅꯦ꯫" "ꯍꯥꯏꯌꯨ꯫" "ꯀꯔꯤꯒꯨꯝꯕ ꯑꯩꯈꯣꯏ ꯑꯅꯤꯒꯤ ꯏꯆꯥ ꯑꯁꯤꯅ ꯅꯨꯄꯤ ꯑꯣꯏꯔꯛꯂꯗꯤ?" ꯊꯣꯏꯕꯤꯒꯤ ꯋꯥꯗꯨ ꯂꯣꯏꯕ ꯅꯪꯗꯦ, ꯉꯥꯟꯊꯣꯏꯅ ꯐꯠ ꯊꯠꯈ꯭ꯔꯦ꯫ "ꯀꯩꯅꯣ ꯅꯪꯅ ꯍꯥꯏꯗꯣ? ꯏꯆꯥ ꯍꯥꯏꯕꯁꯤꯗꯒꯤ ꯍꯦꯟꯕ ꯂꯩꯕ ꯅꯠꯇꯦ꯫ ꯃꯇꯝ ꯑꯃꯗ ꯀꯔꯤꯁꯨ ꯈꯪꯂꯝꯗ꯭ꯔꯕꯁꯨ, ꯍꯧꯖꯤꯛꯇꯤ ꯑꯩꯁꯨ ꯃꯄꯥ ꯍꯥꯏꯗꯨ ꯑꯣꯏꯗꯧꯔꯕꯅꯤꯅ ꯏꯆꯥꯒꯤ ꯅꯨꯡꯁꯤꯕ ꯐꯥꯎꯔꯦ꯫ ꯑꯗꯨꯅ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦ꯫ ꯂꯥꯛꯅꯤꯡꯕ ꯂꯥꯛꯆꯁꯅꯨ, ꯑꯩꯒꯤꯗꯤ ꯏꯆꯥꯅꯦ꯫" "ꯀꯔꯤꯒꯨꯝꯕ ꯑꯩꯈꯣꯏ ꯑꯅꯤꯒꯤ ꯏꯆꯥ ꯑꯁꯤꯅ ꯅꯨꯄꯤ ꯑꯣꯏꯔꯒ ꯃꯇꯨꯡꯁꯨ ꯃꯈꯥ ꯇꯥꯕ ꯌꯥꯔꯔꯣꯏ ꯍꯥꯏꯔꯗꯤ ꯀꯃꯥꯏꯅ ꯇꯧꯕ?" "ꯀꯩꯁꯨ ꯀꯥꯏꯗꯦ꯫ ꯑꯉꯥꯡꯗꯤ ꯑꯃ ꯅꯠꯇ꯭ꯔꯒ ꯑꯅꯤꯗꯒꯤ ꯍꯦꯟꯅ ꯄꯥꯝꯗꯦ꯫ ꯅꯨꯄꯤ ꯑꯣꯏꯒꯦꯔꯥ, ꯅꯨꯄꯥ ꯑꯣꯏꯒꯦꯔꯥ, ꯑꯩꯈꯣꯏꯒꯤ ꯂꯥꯏꯕꯛꯇ ꯇꯝꯂꯝꯕꯗꯣ ꯑꯗꯨꯝ ꯄꯥꯝꯖꯔꯦ꯫ ꯑꯇꯩ ꯑꯍꯦꯟꯕ ꯀꯩꯁꯨ ꯑꯩ ꯄꯥꯝꯗꯦꯀꯣ꯫" "ꯇꯥꯃꯣ, ꯏꯃꯥꯅ ꯄꯣꯛꯂꯤꯁꯦ ꯇꯥꯃꯣꯇꯅꯦ꯫ ꯑꯗꯨꯅ ꯏꯃꯥꯅ ꯁꯣꯏꯗꯅ ꯅꯨꯄꯥ ꯄꯥꯝꯂꯝꯒꯅꯤꯌꯦ꯫ ꯏꯃꯥꯅ ꯄꯥꯝꯂꯤꯕ ꯑꯗꯨ ꯑꯣꯏꯕ ꯉꯝꯂꯔꯣꯏꯗ꯭ꯔꯥ ꯍꯥꯏꯅ ꯑꯩ ꯄꯥꯈꯠꯇꯕ ꯉꯝꯗꯦ꯫" "ꯑꯗꯨꯒꯤꯗꯃꯛꯅꯦ ꯀꯩꯝꯇ ꯈꯟꯒꯅꯨ꯫ ꯏꯆꯥꯒꯤ ꯏꯆꯥ ꯆꯞ ꯃꯥꯟꯅꯩ꯫ ꯁꯦ, ꯋꯥ ꯍꯥꯏꯒꯦ꯫ ꯑꯗꯨꯒꯤ ꯃꯍꯨꯠꯅꯦ ꯃꯨꯟꯅ ꯇꯥꯎꯁꯦ꯫ ꯏꯆꯥꯒꯤ ꯃꯍꯩ ꯃꯁꯤꯡ ꯇꯝꯕꯗ ꯁꯤꯖꯤꯟꯅꯅꯕ ꯍꯥꯏꯅ ꯑꯩꯅ ꯅꯪꯒꯤ ꯃꯤꯡꯗ ꯑꯃꯗꯤ ꯏꯆꯥꯒꯤ ꯃꯤꯡꯗꯅꯦ ꯑꯦꯀꯥꯎꯟ ꯍꯥꯡꯗꯨꯅ ꯄꯩꯁꯥ ꯈꯔ ꯍꯥꯞꯂꯝꯃꯦ꯫ ꯉꯁꯤ ꯑꯦꯀꯥꯎꯟ ꯑꯁꯤꯗ ꯊꯥ ꯈꯨꯗꯤꯡꯒꯤ ꯑꯣꯏꯔꯕꯁꯨ ꯅꯠꯇ꯭ꯔꯒ ꯆꯍꯤꯒꯤ ꯑꯣꯏꯔꯕꯁꯨꯅꯦ ꯄꯩꯁꯥ ꯍꯥꯞꯀꯗꯧꯅꯤ꯫ ꯑꯗꯨꯒ ꯍꯌꯦꯡ ꯏꯆꯥꯅ ꯃꯥꯒꯤ ꯄꯨꯟꯁꯤꯒꯤ ꯑꯆꯧꯕ ꯂꯥꯟꯐꯝ ꯃꯥꯌꯣꯛꯅꯔꯛꯄꯗ ꯁꯤꯖꯤꯟꯅꯗꯧꯅꯤ꯫" ꯊꯣꯏꯕꯤꯗꯨ ꯃꯄꯨꯔꯣꯏꯕꯗ ꯃꯃꯤꯠ ꯀꯨꯞꯇꯕ ꯃꯈꯩ ꯌꯦꯡꯗꯨꯅ ꯂꯩ꯫ "ꯀꯩꯗꯧꯔꯒꯦ ꯑꯗꯨꯃꯥꯏꯅ ꯌꯦꯡꯂꯤꯗꯨꯕꯣ?" ꯊꯣꯏꯕꯤ ꯀꯩꯁꯨ ꯇꯧꯗꯦ ꯍꯥꯏꯕ ꯃꯇꯥꯒꯨꯝ ꯃꯉꯛꯇꯨ ꯐꯠ ꯐꯠ ꯍꯥꯏꯔꯛꯏ꯫ ꯉꯥꯟꯊꯣꯏ ꯑꯃꯨꯛꯁꯨ ꯃꯈꯥ ꯇꯥꯔꯛꯏ꯫ "ꯁꯦ, ꯄꯩꯁꯥ ꯍꯥꯞꯄꯒꯤ ꯆꯦꯅꯤꯡ, ꯄꯥꯁꯕꯨꯛ ꯀꯩꯀꯥꯅꯦ ꯊꯝꯖꯜꯂꯣ꯫ ꯑꯩꯅ ꯀꯥꯎꯔꯁꯨꯅꯦ ꯅꯪꯅ ꯊꯤꯒꯗꯧꯅꯤꯀꯣ ꯄꯩꯁꯥꯁꯦ꯫" "ꯇꯥꯃꯣꯅ ꯑꯗꯨꯝ ꯊꯝꯂꯁꯨ ꯌꯥꯕꯗꯨꯕꯨ꯫" "ꯑꯩꯗꯤ ꯊꯕꯛ ꯌꯥꯝꯃꯦ, ꯑꯗꯨꯅ ꯅꯪꯅ ꯑꯗꯨꯝ ꯊꯝꯃꯣ ꯆꯦꯛꯁꯤꯟꯅ꯫ ꯀꯩꯒꯨꯝꯕ ꯑꯩ ꯂꯩꯇ꯭ꯔꯗꯤ ꯅꯪꯅ ꯇꯧꯍꯧꯔꯣꯏꯗ꯭ꯔꯣ? ꯑꯗꯨꯅꯅꯦ, ꯍꯩꯍꯧꯅꯕ ꯍꯥꯏꯅꯦ꯫" "ꯑꯁ, ꯇꯥꯃꯣ ꯀꯥꯏ ꯆꯠꯇꯧꯔꯤꯒꯦ ꯍꯥꯏꯁꯦ?" "ꯍꯩꯃꯥ, ꯑꯄꯪꯕꯤ, ꯑꯩꯅ ꯍꯥꯏꯗꯤ ꯇꯝꯕ ꯉꯝꯕ꯭ꯔꯣ? ꯑꯩꯈꯣꯏꯁꯦ ꯑꯁꯤ ꯃꯆꯥ ꯉꯥꯛꯇꯅꯦ꯫ ꯑꯩ ꯁꯤꯈ꯭ꯔꯗꯤ ꯀꯃꯥꯏꯅ ꯇꯧꯅꯤ? ꯅꯪꯁꯨ ꯈꯪꯍꯧꯗ꯭ꯔꯗꯤ?" ꯊꯣꯏꯕꯤ ꯍꯟꯗꯛꯀꯤ ꯃꯄꯨꯔꯣꯏꯕꯒꯤ ꯋꯥꯍꯩ ꯑꯗꯨꯗꯤ ꯃꯃꯥꯏ ꯑꯗꯨ ꯂꯨꯛꯊꯗꯨꯅ ꯇꯨꯃꯤꯟꯅ ꯂꯩꯈ꯭ꯔꯦ꯫ ꯀꯔꯤꯃꯠꯇ ꯍꯥꯏꯔꯛꯇ꯭ꯔꯦ꯫ ꯉꯥꯟꯊꯣꯏꯅ, "ꯍꯩꯃꯥ, ꯀꯩꯗꯧꯔꯒꯦ ꯑꯃꯨꯛ? ꯑꯩꯅ ꯍꯥꯏꯗꯤꯅꯦ, ꯇꯝꯕ ꯉꯝꯕ ꯅꯠꯇꯦ ꯍꯥꯏꯕꯅꯤꯗ꯫ ꯅꯪꯁꯨ ꯈꯪꯖꯤꯟꯕ ꯐꯩ ꯍꯥꯏꯕꯅꯦ꯫" "ꯇꯥꯃꯣ, ꯃꯇꯨꯡꯗ ꯑꯗꯨꯝꯅ ꯍꯥꯏꯕꯤꯒꯅꯨ꯫ ꯑꯩ ꯇꯥꯃꯣ ꯌꯥꯎꯗꯅ ꯍꯤꯡꯕ ꯉꯝꯖꯔꯣꯏ꯫ ꯑꯩ ꯇꯥꯃꯣꯒ ꯀꯥꯏꯅꯕ ꯉꯝꯂꯣꯏꯌꯦ꯫" ꯊꯣꯏꯕꯤꯗꯨ ꯇꯁꯦꯡꯅ ꯀꯞꯂꯦ꯫ ꯃꯥꯒꯤꯅꯤ ꯍꯥꯏꯕꯗ ꯃꯅꯦꯝꯒ ꯃꯄꯨꯔꯣꯏꯕꯒꯇ ꯉꯥꯏꯔꯦꯀꯣ ꯍꯥꯏꯅ ꯄꯥꯈꯠꯆꯩ꯫ "ꯍꯩꯃꯥ, ꯑꯁꯤꯒꯤꯕꯨ ꯀꯞꯄꯤꯅꯦ꯫ ꯑꯩꯅ ꯐꯥꯒꯤ ꯇꯧꯕꯅꯦ꯫ ꯁꯦ, ꯇꯣꯛꯑꯣ, ꯀꯞꯄꯅꯨꯕ꯫" ꯉꯥꯟꯊꯣꯏꯅ ꯊꯣꯏꯕꯤꯒꯤ ꯇꯥꯔꯛꯂꯤꯕ ꯃꯄꯤꯗꯨ ꯇꯞꯅ ꯇꯩꯊꯣꯛꯄꯤ, ꯑꯗꯨꯒ, "ꯁꯦ, ꯌꯥꯔꯦꯁꯦ, ꯃꯃꯥ ꯀꯞꯍꯜꯂꯤ ꯍꯥꯏꯗꯅꯅꯦ, ꯏꯆꯥꯅ ꯁꯥꯎꯕꯅ ꯂꯣꯏꯔꯦꯕ, ꯀꯞꯄꯅꯨ꯫" ꯊꯣꯏꯕꯤ ꯃꯄꯨꯔꯣꯏꯕꯗ ꯑꯣꯏꯅꯅ ꯈꯖꯤꯛ ꯏꯜꯂꯤ꯫ ꯑꯗꯨꯒ ꯃꯃꯥꯏꯗꯨ ꯑꯃꯨꯛ ꯉꯥꯟꯊꯣꯏꯒꯤ ꯃꯊꯥꯗ ꯑꯣꯟꯁꯤꯜꯂꯛꯇꯨꯅ ꯂꯣꯠꯈ꯭ꯔꯦ꯫ ꯉꯥꯟꯊꯣꯏ ꯑꯃꯗꯤ ꯂꯩꯃ ꯑꯅꯤ ꯆꯪꯗꯨꯅ ꯊꯣꯏꯕꯤꯕꯨ ꯊꯕꯛ ꯑꯃꯠꯇ ꯁꯨꯍꯟꯗꯅ ꯂꯩꯍꯜꯂꯤ ꯍꯥꯏꯕ ꯌꯥꯔꯦ꯫ ꯃꯔꯛ ꯃꯔꯛꯇ ꯄꯨꯔꯅꯤꯃꯥꯁꯨ ꯂꯥꯛꯇꯨꯅ ꯊꯣꯏꯕꯤꯕꯨ ꯌꯦꯡꯁꯤꯟꯕꯤꯔꯦ꯫ ꯊꯣꯏꯕꯤꯁꯨ ꯊꯥꯁꯤꯡ ꯑꯁꯨꯝ ꯑꯁꯨꯝ ꯌꯥꯝꯁꯤꯜꯂꯛꯇꯨꯅ ꯁꯨꯖꯤꯜꯂꯛꯀꯗꯧꯔꯦ꯫ ꯊꯥ 8 ꯍꯥꯏꯔꯛꯄ ꯃꯇꯝꯅꯤ꯫ ꯂꯩꯃꯅ, "ꯏꯕꯨꯡꯉꯣ, ꯅꯪꯕꯨ ꯊꯕꯛꯇꯨ ꯈꯔ ꯂꯦꯞꯄꯣꯅꯦ꯫" "ꯍꯣꯏ ꯏꯃꯥ, ꯑꯩꯁꯨ ꯌꯥꯗ ꯇꯧꯔꯤꯅꯤꯕ꯫" "ꯀꯔꯤꯅꯣꯅꯦ ꯃꯁꯤꯕꯣ? ꯍꯣꯏ ꯍꯣꯏ ꯍꯥꯏꯔꯒ ꯑꯁꯨꯝ ꯍꯦꯜꯂꯛꯄꯁꯤꯕꯣ?" ꯉꯥꯟꯊꯣꯏꯁꯨ ꯍꯥꯟꯅꯗꯒꯤ ꯍꯟꯗꯛꯅ ꯈꯔ ꯍꯦꯟꯅ ꯊꯕꯛ ꯆꯤꯜꯂꯦ꯫ ꯃꯃꯥꯅ ꯁꯣꯟꯖꯤꯜꯂꯛꯄꯒ ꯃꯈꯣꯏꯒꯤ ꯗꯨꯀꯥꯟ ꯀꯔꯤ ꯀꯔꯥ ꯂꯩꯔꯤꯕ ꯃꯌꯥꯝꯗꯨꯒꯤ ꯊꯕꯛ ꯑꯃꯗꯤ ꯃꯥꯒꯤ ꯀꯣꯂꯦꯖꯀꯤ ꯊꯕꯛꯇ ꯉꯥꯏꯍꯥꯛꯇ ꯄꯣꯊꯥꯕ ꯁꯪꯗ꯭ꯔꯦ꯫ ꯊꯣꯏꯕꯤꯅ, "ꯇꯥꯃꯣ, ꯍꯥꯏꯁꯨ ꯍꯥꯏꯕꯅꯦ, ꯏꯃꯥꯅꯁꯨ ꯌꯥꯝ ꯁꯥꯎꯔꯕꯅꯦ, ꯈꯔ ꯂꯦꯞꯄꯨ ꯆꯠꯄꯗꯣ꯫" "ꯍꯣꯏ, ꯉꯁꯤꯒꯤ ꯊꯕꯛꯁꯤ ꯃꯇꯪ ꯂꯣꯏꯈꯤꯒꯦ, ꯑꯗꯨꯒ ꯍꯌꯦꯡꯗꯒꯤ ꯂꯦꯞꯄꯒꯦ꯫" "ꯑꯁ, ꯑꯩ ꯏꯁꯥꯁꯦ ꯏꯅꯨꯡ ꯅꯨꯡꯉꯥꯏꯇꯦꯕ, ꯉꯁꯤꯗꯤ ꯆꯠꯂꯨꯔꯅꯨꯕ꯫" "ꯍꯥꯟꯅ ꯂꯦꯞꯈ꯭ꯔꯕ ꯊꯕꯛꯅꯦ, ꯑꯗꯨꯅ ꯂꯦꯞꯄ ꯅꯨꯡꯉꯥꯏꯇ꯭ꯔꯦꯕ꯫ ꯍꯌꯦꯡꯗꯩꯗꯤ ꯁꯨꯡꯆꯠ ꯆꯠꯂꯔꯣꯏꯒꯦ꯫" "ꯇꯜꯂꯦ, ꯇꯥꯃꯣꯁꯦ ꯍꯟꯗꯛꯇꯤ ꯀꯩꯅꯣꯝ ꯏꯇꯧ ꯇꯧꯋꯦ꯫" "ꯅꯨꯡꯁꯤꯕꯤ, ꯊꯋꯥꯏ꯫" ꯉꯥꯟꯊꯣꯏꯗꯨ ꯑꯃꯨꯛꯀꯁꯨ ꯈꯔꯒ ꯆꯤꯡꯂꯒ ꯀꯧꯔꯛꯏ꯫ "ꯊꯋꯥꯏ, ꯊꯋꯥꯏꯒꯤ ꯃꯕꯦꯝꯃ, ꯍꯌꯦꯡꯗꯒꯤꯅꯦ ꯁꯣꯏꯗꯅ ꯂꯦꯞꯄꯒꯦꯕ꯫ ꯁꯦ, ꯁꯥꯎꯔꯅꯨ, ꯉꯁꯤꯅ ꯂꯣꯏꯔꯦꯕ꯫" "ꯑꯗꯨꯗꯤ ꯁꯣꯏꯅꯗꯕꯤ꯫" "ꯍꯣꯏ, ꯍꯣꯏ, ꯉꯁꯤꯅ ꯂꯣꯏꯔꯦ꯫ ꯑꯃꯨꯛ ꯍꯟꯅ ꯆꯠꯂꯔꯣꯏ, ꯑꯔꯣꯏꯕꯅꯦ꯫ ꯐꯖꯅ ꯂꯩꯔꯝꯃꯨꯀꯣ, ꯑꯩ ꯆꯠꯂꯦ꯫" ꯉꯥꯟꯊꯣꯏꯁꯨ ꯊꯣꯛꯈ꯭ꯔꯦ꯫ ꯊꯣꯏꯕꯤ ꯋꯥꯈꯜꯗꯤ ꯈꯔ ꯅꯨꯡꯉꯥꯏꯇꯦ꯫ ꯅꯨꯄꯤ ꯑꯣꯏꯕꯤꯁꯤꯡꯒꯤ ꯑꯁꯤꯒꯨꯝꯕ ꯃꯇꯝ ꯑꯁꯤꯗ ꯃꯄꯨꯔꯣꯏꯕꯅ ꯃꯅꯥꯛ ꯅꯛꯅ ꯂꯩꯍꯟꯅꯤꯡꯕꯗꯨ ꯊꯕꯛꯅ ꯃꯇꯥꯡꯅ ꯌꯥꯗꯦ ꯍꯥꯏꯗꯨꯅ ꯑꯗꯨꯝ ꯆꯠꯇꯨꯅꯇ ꯂꯩꯔꯕꯅꯤꯅ꯫ ꯂꯩꯃꯗꯨ ꯃꯃꯧꯒꯤ ꯀꯥꯗ ꯄꯕꯠ ꯆꯪꯂꯛꯏ꯫ ꯑꯗꯨꯒ, "ꯕꯦꯝꯃ, ꯏꯕꯨꯡꯉꯣꯅ ꯆꯠꯈ꯭ꯔꯤꯁꯤ ꯀꯗꯥꯏꯗꯅꯤ ꯍꯥꯏꯔꯝꯃꯤ?" "ꯏꯃꯥ, ꯊꯕꯛ ꯑꯃ ꯂꯣꯏꯁꯤꯟꯗꯕ ꯌꯥꯗꯦ ꯈꯛ ꯍꯥꯏꯔꯝꯃꯦ, ꯀꯨꯏꯔꯛꯑꯣꯏꯁꯨ ꯍꯥꯏꯔꯝꯃꯦ꯫" "ꯃꯁꯤꯗꯤꯕ, ꯑꯩꯅ ꯃꯥꯒꯤ ꯊꯕꯛꯁꯦ ꯈꯤꯇ ꯂꯦꯞꯄꯨ ꯍꯥꯏꯔꯒ ꯑꯁꯨꯝ ꯑꯁꯨꯝ ꯍꯦꯜꯂꯛꯄꯁꯤꯕꯨ ꯀꯔꯤꯅꯣ?" "ꯏꯃꯥ, ꯉꯁꯤꯅ ꯂꯣꯏꯔꯦ, ꯍꯌꯦꯡꯗꯩꯗꯤ ꯆꯠꯂꯔꯣꯏ ꯍꯥꯏꯔꯝꯃꯦ꯫ ꯅꯪꯕꯨ ꯈꯔ ꯍꯥꯏꯌꯨ ꯌꯥꯗ꯭ꯔꯕ ꯆꯠꯀꯅꯨꯅ?" "ꯏꯃꯥ, ꯑꯩꯁꯨ ꯍꯥꯏꯔꯤꯅꯦ, ꯑꯗꯣ ꯍꯌꯦꯡꯗꯒꯤ ꯂꯦꯞꯄꯒꯦ ꯍꯥꯏꯔꯝꯃꯦ꯫" "ꯌꯥꯝ ꯂꯦꯞꯀꯅꯤ, ꯁꯣꯏꯗꯅ ꯂꯦꯞꯄꯅꯤ ꯃꯥꯒꯤ ꯍꯌꯦꯡꯁꯦ꯫" "ꯈꯪꯗꯦ ꯏꯃꯥ, ꯑꯩꯅꯁꯨ ꯍꯥꯏꯗꯤ ꯍꯥꯏꯕꯅꯦ꯫" "ꯐꯔꯦ ꯐꯔꯦ, ꯍꯣꯔꯦꯟ ꯏꯃꯥꯅꯅꯦ ꯐꯖꯅ ꯑꯃꯨꯛ ꯍꯥꯏꯕ ꯍꯥꯏꯗꯨꯅꯤ꯫ ꯑꯗꯣ ꯏꯆꯥꯕꯨ ꯅꯁꯥ ꯀꯩꯁꯨ ꯇꯧꯗꯦꯀꯣ?" "ꯍꯣꯏ ꯏꯃꯥ, ꯀꯩꯁꯨ ꯇꯧꯗꯤꯌꯦ꯫" "ꯍꯦꯛ ꯅꯨꯡꯉꯥꯏꯇꯕꯒꯅꯦ ꯏꯃꯥꯗ ꯍꯥꯏꯌꯨꯀꯣ꯫" "ꯍꯣꯏ ꯏꯃꯥ꯫" "ꯐꯔꯦ ꯐꯔꯦ, ꯄꯣꯊꯥꯔꯣ꯫ ꯀꯩꯁꯨ ꯈꯜꯂꯨꯅꯨ ꯏꯆꯥꯁꯤꯗꯤ꯫ ꯃꯥ ꯂꯩꯇ꯭ꯔꯕꯁꯨꯅꯦ ꯏꯃꯥ ꯂꯩꯁꯤꯗꯤ꯫" ꯊꯣꯏꯕꯤ ꯃꯣꯃꯣꯟꯇꯃꯛ ꯅꯣꯛꯏ꯫ ꯂꯩꯃꯁꯨ ꯊꯣꯛꯈ꯭ꯔꯦ꯫ ꯉꯥꯟꯊꯣꯏ ꯆꯠꯈꯤꯕ ꯏꯀꯨꯏ ꯀꯨꯏꯗꯅ ꯊꯣꯏꯕꯤꯒꯤ ꯅꯝꯕꯔꯗ ꯀꯣꯜ ꯑꯃ ꯂꯥꯛꯏ꯫ ꯊꯣꯏꯕꯤꯅ, "ꯍꯜꯂꯣ, ꯇꯥꯃꯣ꯫" ꯅꯨꯄꯥ ꯑꯃꯅ, "ꯐꯣꯟ ꯃꯄꯨ ꯑꯁꯤ ꯂꯝꯕꯤꯗ ꯑꯦꯛꯁꯤꯗꯦꯟ ꯊꯣꯛꯄꯗꯒꯤ ꯑꯩꯈꯣꯏꯅ ꯍꯣꯁꯄꯤꯇꯥꯜꯗ ꯄꯨꯈꯠꯆꯔꯛꯄꯅꯦ꯫ ꯏꯃꯨꯡ ꯃꯅꯨꯡꯒꯤ ꯃꯤ ꯑꯣꯏꯕꯤꯔꯕꯗꯤ ꯍꯣꯁꯄꯤꯇꯥꯜꯗ ꯑꯃꯨꯛꯇ ꯂꯥꯛꯄꯤꯌꯨ꯫" ꯊꯣꯏꯕꯤ ꯃꯁꯥꯗꯨ ꯄꯥꯈꯠꯄ ꯍꯦꯟꯃꯟꯈꯤꯕꯅ ꯋꯥꯗꯨ ꯉꯥꯡꯕ ꯉꯝꯗ꯭ꯔꯦ꯫ ꯅꯨꯄꯥ ꯑꯗꯨꯅ, "ꯍꯜꯂꯣ, ꯍꯜꯂꯣ, ꯇꯥꯔꯤꯕ꯭ꯔꯣ? ꯍꯜꯂꯣ?" ꯊꯣꯏꯕꯤ ꯌꯥꯝ ꯂꯦꯡꯉꯝꯗꯅ, "ꯎꯝ, ꯎꯝ, ꯀꯔꯤ ꯍꯣꯁꯄꯤꯇꯥꯜ?" ꯅꯨꯄꯥ ꯑꯗꯨꯅ ꯍꯣꯁꯄꯤꯇꯥꯜ ꯑꯗꯨ ꯍꯥꯏꯔꯛꯏ꯫ ꯑꯗꯨꯒ, "ꯈꯔ ꯊꯨꯅ ꯂꯥꯛꯄꯤꯔꯣ꯫" ꯊꯣꯏꯕꯤ ꯃꯁꯥꯗꯨ ꯒ꯭ꯌꯥꯟ ꯇꯥꯈꯤꯗ꯭ꯔꯦ꯫ ꯅꯨꯄꯥ ꯑꯗꯨꯁꯨ ꯀꯣꯜ ꯀꯛꯈ꯭ꯔꯦ꯫ ꯊꯣꯏꯕꯤꯅ, "ꯏꯃꯥ! ꯏꯃꯥ!" ꯂꯩꯃꯁꯨ ꯄꯥꯈꯠꯅ ꯆꯪꯂꯛꯂꯦ꯫ ꯃꯥꯅ ꯆꯪꯂꯛꯄꯗ ꯃꯃꯧꯅ ꯂꯩꯃꯥꯏꯗ ꯐꯝꯊꯗꯨꯅ ꯂꯩꯔꯝꯂꯤꯕ ꯃꯇꯧ ꯑꯗꯨ ꯎꯕꯗ ꯉꯥꯎꯈ꯭ꯔꯦ꯫ ꯂꯩꯃꯅ, "ꯍꯩ, ꯀꯩꯗꯧꯔꯒꯦ ꯅꯪꯕꯣ? ꯀꯩꯗꯧꯔꯒꯦ?" "ꯏꯃꯥ, ꯇꯥꯃꯣ, ꯇꯥꯃꯣ꯫" "ꯀꯩꯗꯧꯔꯒꯦ? ꯅꯪ ꯇꯥꯃꯣ ꯀꯩꯗꯧꯔꯒꯦ?" "ꯍꯣꯁꯄꯤꯇꯥꯜ꯫" ꯊꯣꯏꯕꯤ ꯋꯥꯗꯨ ꯃꯄꯨꯡ ꯐꯥꯅ ꯍꯥꯏꯕ ꯉꯝꯗ꯭ꯔꯦ꯫ ꯑꯗꯨꯝ ꯂꯦꯛꯊꯈ꯭ꯔꯦ꯫ ꯂꯩꯃꯁꯨ ꯃꯇꯣꯝꯇ ꯒ꯭ꯌꯥꯟ ꯑꯃ ꯇꯥꯗ꯭ꯔꯦ꯫ ꯂꯩꯃ ꯃꯆꯥꯅꯨꯄꯥꯗ ꯀꯣꯜ ꯇꯧꯖꯩ, ꯄꯥꯏꯕꯤꯔꯛꯇ꯭ꯔꯦ꯫ ꯎꯄꯥꯏ ꯂꯩꯇꯅ ꯃꯥꯂꯦꯝꯗ ꯀꯣꯜ ꯇꯧꯏ꯫ ꯂꯩꯃꯅ, "ꯏꯕꯨꯡꯉꯣ, ꯊꯣꯏꯕꯤꯁꯤ ꯀꯩꯅꯣꯝ ꯇꯧꯈ꯭ꯔꯦ꯫ ꯏꯕꯨꯡꯉꯣꯁꯨ ꯐꯣꯟ ꯄꯥꯏꯈꯠꯂꯛꯇꯦꯅꯦ꯫ ꯅꯪꯕꯨ ꯑꯝꯇ ꯂꯥꯛꯑꯣ꯫" ꯂꯩꯃꯗꯨ ꯃꯥꯅ ꯀꯥꯗ ꯆꯪꯂꯛꯄꯗ ꯃꯃꯧꯅ ꯑꯣꯏꯔꯝꯂꯤꯕ ꯐꯤꯕꯝꯗꯨ ꯎꯕꯗ ꯄꯥꯈꯠꯈ꯭ꯔꯦ꯫ ꯊꯣꯏꯕꯤꯁꯨ ꯋꯥꯗꯨ ꯃꯄꯨꯡ ꯐꯥꯅ ꯍꯥꯏꯖꯕ ꯉꯝꯗ꯭ꯔꯦ, ꯃꯇꯠ ꯃꯇꯠ ꯇꯧꯔꯦ꯫ ꯂꯩꯃꯅ ꯃꯃꯧꯕꯨ ꯏꯁꯤꯡ ꯊꯥꯕꯤꯔꯦ꯫ ꯊꯣꯏꯕꯤ ꯑꯗꯨꯃꯛ ꯒ꯭ꯌꯥꯟ ꯇꯥꯈꯤꯗ꯭ꯔꯦ꯫ ꯎꯄꯥꯏ ꯂꯩꯇ꯭ꯔꯕ ꯂꯩꯃ ꯃꯥꯂꯦꯝꯗ ꯀꯣꯜ ꯇꯧꯖꯔꯛꯄꯅꯤ꯫ ꯃꯥꯂꯦꯝꯁꯨ ꯌꯨꯝꯗ ꯂꯩꯕ ꯇꯥꯟꯖꯥ ꯑꯣꯏꯗꯨꯅ ꯄꯨꯔꯅꯤꯃꯥꯒ ꯃꯈꯣꯏ ꯑꯅꯤ ꯄꯨꯟꯅ ꯆꯦꯜꯂꯛꯂꯦ꯫ ꯊꯣꯏꯕꯤꯕꯨ ꯈꯨꯗꯛ ꯑꯗꯨꯗ ꯍꯣꯁꯄꯤꯇꯥꯜꯗ ꯄꯨꯈꯠꯂꯦ꯫ ꯃꯃꯧꯅ ꯒ꯭ꯌꯥꯟ ꯇꯥꯗꯅ ꯂꯩꯕ ꯑꯗꯨꯗ ꯃꯆꯥꯅꯨꯄꯥꯒ ꯑꯃꯠꯇ ꯅꯤꯡꯁꯤꯡꯂꯨꯗ꯭ꯔꯦ꯫ ꯗꯣꯛꯇꯔꯅ ꯀꯩꯁꯨ ꯇꯧꯔꯣꯏ ꯍꯥꯏꯔꯕ ꯃꯇꯝꯗꯗ ꯃꯥꯂꯦꯝꯅ ꯍꯪꯂꯛꯏ, "ꯏꯃꯥ, ꯉꯥꯟꯊꯣꯏꯗꯤ?" "ꯍꯥ? ꯏꯕꯨꯡꯉꯣꯗꯣ ꯀꯩꯅꯣꯝꯃ ꯇꯧꯏ ꯍꯥꯏꯕ꯭ꯔꯥ ꯀꯩꯅꯣ? ꯏꯕꯦꯝꯃꯁꯦ ꯌꯥꯝ ꯄꯥꯈꯠꯅ ꯇꯝꯂꯝꯕꯅꯦ꯫ ꯑꯩꯁꯨ ꯒ꯭ꯌꯥꯟ ꯇꯥꯍꯧꯗ꯭ꯔꯦꯅꯦ꯫" ꯑꯗꯨ ꯍꯥꯏꯔꯒ ꯂꯩꯃꯗꯨ ꯀꯞꯊꯣꯔꯛꯂꯦ꯫ "ꯀꯔꯤꯅꯣ ꯑꯩꯒꯤ ꯂꯥꯏꯕꯛ ꯑꯁꯤꯕꯣ? ꯑꯁꯨꯛ ꯌꯥꯝꯅ ꯑꯋꯥ ꯑꯅꯥ ꯅꯪꯕ ꯑꯁꯤꯕꯣ ꯑꯩꯕꯣ?" ꯃꯥꯂꯦꯝ ꯐꯣꯟ ꯑꯗꯨ ꯂꯧꯊꯣꯛꯇꯨꯅ ꯀꯣꯜ ꯍꯟꯖꯤꯟ ꯍꯟꯖꯤꯟ ꯇꯧꯖꯩ, ꯑꯗꯨꯕꯨ ꯄꯥꯏꯕꯤꯔꯛꯇ꯭ꯔꯦ꯫ ꯃꯥꯂꯦꯝꯅ, "ꯀꯣꯜꯁꯨ ꯄꯥꯏꯔꯛꯇꯦꯅꯦ꯫ ꯏꯃꯥ, ꯊꯣꯏꯕꯤꯁꯦ ꯀꯩꯗꯧꯈꯤꯕꯗꯩꯅꯣ?" "ꯑꯩꯁꯨ ꯈꯪꯍꯧꯗ꯭ꯔꯦ꯫ ꯃꯥꯅ ꯀꯟꯅ ꯀꯧꯔꯛꯏ ꯍꯥꯏꯅ ꯌꯦꯡꯂꯨꯕꯗ ꯂꯩꯃꯥꯏꯗ ꯐꯝꯊꯗꯨꯅ ꯂꯩꯔꯝꯃꯤ꯫ ꯑꯗꯨꯒ ꯇꯥꯃꯣꯗꯣ ꯍꯣꯁꯄꯤꯇꯥꯜ ꯍꯥꯏꯕ꯭ꯔꯥ ꯀꯩꯅꯣ ꯑꯃꯗꯤ ꯍꯥꯏꯐꯦꯠ ꯄꯜꯂꯝꯃꯦ꯫ ꯑꯇꯩꯗꯤ ꯀꯩꯁꯨ ꯍꯥꯏꯔꯝꯗꯦ꯫" "ꯀꯩꯅꯣ ꯍꯥꯏꯁꯤꯕꯨ?" "ꯏꯃꯥꯁꯨ ꯉꯥꯎꯔꯦ꯫" ꯃꯥꯂꯦꯝ ꯑꯃꯨꯛꯀꯁꯨ ꯂꯦꯞꯄ ꯂꯩꯇꯅ ꯀꯣꯜ ꯇꯧꯁꯤꯜꯂꯤ꯫ ꯍꯟꯗꯛꯇꯤ ꯀꯣꯜ ꯑꯗꯨ ꯄꯥꯏꯈꯠꯂꯛꯏ꯫ ꯃꯥꯂꯦꯝꯅ, "ꯍꯜꯂꯣ?" ꯅꯨꯄꯥ ꯑꯃꯅ, "ꯍꯜꯂꯣ? ꯀꯅꯥ? ꯐꯣꯟ ꯃꯄꯨ ꯑꯁꯤ ꯑꯦꯛꯁꯤꯗꯦꯟ ꯑꯃ ꯊꯣꯛꯄꯗꯒꯤ ꯑꯩꯈꯣꯏꯅ ꯍꯣꯁꯄꯤꯇꯥꯜꯗ ꯄꯨꯈꯠꯆꯔꯛꯄꯅꯤ꯫ ꯃꯈꯣꯏꯒꯤ ꯏꯃꯨꯡ ꯃꯅꯨꯡꯒꯤ ꯃꯤꯑꯣꯏꯁꯤꯡ ꯈꯪꯅꯕꯤꯔꯒꯗꯤ ꯄꯥꯎ ꯑꯃꯨꯛꯇ ꯍꯥꯏꯕꯤꯌꯨ꯫ ꯀꯔꯤ ꯍꯥꯏꯕ? ꯉꯁꯥꯏ ꯑꯃꯁꯨ ꯍꯥꯏꯈ꯭ꯔꯕꯅꯤ ꯅꯨꯄꯤ ꯑꯃꯗ, ꯑꯗꯨꯕꯨ ꯍꯧꯖꯤꯛ ꯐꯥꯎꯕ ꯂꯥꯛꯇ꯭ꯔꯤ꯫ ꯃꯈꯣꯏ ꯂꯥꯛꯇꯕꯅ ꯑꯩꯈꯣꯏꯁꯨ ꯆꯠꯄ ꯌꯥꯗ꯭ꯔꯦ꯫ ꯈꯔ ꯊꯨꯅ ꯂꯥꯛꯅꯕ ꯑꯃꯨꯛꯇ ꯍꯥꯏꯕꯤꯌꯨ꯫ ꯀꯔꯝꯕ ꯍꯣꯁꯄꯤꯇꯥꯜꯗꯅꯣ?" ꯅꯨꯄꯥ ꯑꯗꯨꯅ ꯍꯣꯁꯄꯤꯇꯥꯜ ꯃꯃꯤꯡꯗꯨ ꯍꯥꯏꯔꯛꯏ꯫ ꯃꯥꯂꯦꯝꯅ, "ꯑꯩ ꯍꯧꯖꯤꯛ ꯍꯣꯁꯄꯤꯇꯥꯜꯗ ꯂꯩ, ꯂꯥꯛꯑꯒꯦ꯫" ꯃꯥꯂꯦꯝꯗꯨ ꯄꯕꯠ ꯆꯦꯟꯈ꯭ꯔꯦ꯫ ꯄꯨꯔꯅꯤꯃꯥꯅ, "ꯏꯕꯨꯡꯉꯣ, ꯀꯗꯥꯏꯗꯅꯣ?" ꯃꯥꯂꯦꯝꯁꯨ ꯆꯦꯟꯅ ꯆꯦꯟꯅ ꯂꯥꯎꯔꯝꯃꯤ꯫ "ꯏꯃꯥ ꯂꯩꯕꯤꯔꯝꯃꯣ, ꯑꯁꯣꯝꯗꯅꯦ ꯑꯩ꯫" ꯃꯥꯂꯦꯝꯅ ꯌꯧꯔꯛꯄꯗ ꯉꯥꯟꯊꯣꯏꯅ ꯂꯩꯔꯤꯕ ꯊꯣꯡꯖꯤꯜ ꯑꯗꯨꯗ ꯄꯨꯂꯤꯁ ꯈꯔꯒ ꯅꯨꯄꯥ ꯑꯅꯤꯒ ꯂꯩꯔꯝꯃꯤ꯫ ꯃꯥꯂꯦꯝꯅ, "ꯍꯧꯖꯤꯛ ꯑꯁꯣꯛꯄ ꯄꯨꯈꯠꯄꯤꯔꯛꯏ ꯍꯥꯏꯅ ꯀꯣꯜ ꯄꯥꯏꯕꯤꯔꯛꯄꯗꯨ ꯑꯣꯏꯕꯤꯔꯕ꯭ꯔꯥ?" ꯅꯨꯄꯥ ꯑꯗꯨꯅ, "ꯍꯣꯏ, ꯃꯥꯅꯦ꯫ ꯑꯅꯥꯕꯗꯤ ꯃꯥ ꯑꯃꯨꯛꯇ ꯎꯅꯖꯒꯦ꯫ ꯑꯁꯣꯝꯗ ꯆꯪꯕꯤꯔꯣ꯫" ꯃꯥꯂꯦꯝꯁꯨ ꯄꯕꯠ ꯆꯪꯁꯤꯜꯂꯛꯏ꯫ ꯉꯥꯟꯊꯣꯏꯁꯨ ꯑꯣꯛꯁꯤꯖꯦꯟ ꯊꯥꯖꯤꯟꯗꯨꯅ ꯂꯩꯔꯝꯃꯤ꯫ ꯑꯗꯨ ꯎꯕꯗ ꯃꯥꯂꯦꯝꯗꯤ ꯑꯕꯦꯝꯕꯨ ꯅꯧꯍꯧꯅꯅ ꯅꯤꯡꯁꯤꯡꯂꯛꯂꯦ꯫ ꯃꯥꯂꯦꯝ ꯆꯪꯁꯤꯟꯗꯨꯅ ꯉꯥꯟꯊꯣꯏꯒꯤ ꯃꯈꯨꯠꯇꯨꯗ ꯇꯞꯅ ꯄꯥꯏꯔꯨꯔꯦ꯫ ꯉꯥꯟꯊꯣꯏꯁꯨ ꯃꯃꯤꯠꯇꯨ ꯇꯞꯅ ꯄꯥꯡꯂꯛꯂꯒ ꯌꯥꯝ ꯋꯥꯅ ꯈꯣꯟꯖꯦꯜꯗꯨ ꯁꯦꯡꯕꯣꯏ ꯁꯦꯡꯗꯕꯣꯏ ꯋꯥ ꯍꯥꯏꯔꯛꯏ꯫ ꯉꯥꯟꯊꯣꯏꯅ ꯃꯥꯒꯤ ꯑꯣꯛꯁꯤꯖꯦꯟ ꯃꯥꯛꯁꯇꯨ ꯂꯧꯊꯣꯛꯅꯕ ꯍꯣꯠꯅꯩ꯫ ꯃꯥꯂꯦꯝꯅ ꯂꯧꯊꯣꯛꯀꯅꯨ ꯍꯥꯏꯅ ꯐꯥꯏ꯫ ꯉꯥꯟꯊꯣꯏꯅ ꯋꯥ ꯈꯔ ꯍꯥꯏ, ꯑꯗꯨꯕꯨ ꯈꯣꯟꯖꯦꯜ ꯑꯗꯨꯗꯤ ꯇꯞꯃꯟꯈꯤꯕꯅ ꯃꯥꯂꯦꯝꯅ ꯇꯥꯕ ꯐꯪꯗ꯭ꯔꯦ꯫ ꯑꯗꯨꯕꯨ ꯃꯥꯂꯦꯝꯁꯨ ꯂꯨꯞꯊꯗꯨꯅ ꯅꯥꯀꯣꯡꯅ ꯉꯥꯟꯊꯣꯏꯒꯤ ꯃꯆꯤꯜ ꯃꯌꯥꯗ ꯌꯧꯅ ꯆꯪꯁꯤꯟꯗꯨꯅ ꯇꯥꯅꯕ ꯍꯣꯠꯅꯩ꯫ ꯉꯥꯟꯊꯣꯏꯅ, "ꯅꯪꯅ ꯑꯩꯒꯤ ꯏꯆꯥꯕꯨ ꯌꯦꯡꯁꯤꯟꯕꯤꯌꯨꯀꯣ꯫" "ꯀꯩꯅꯣ ꯅꯪ ꯍꯥꯏꯗꯨꯕꯣ? ꯅꯪꯒꯤ ꯅꯆꯥꯗꯤ ꯑꯩꯒꯤꯁꯨ ꯏꯆꯥꯅꯤ꯫ ꯅꯪ ꯀꯩꯁꯨ ꯇꯧꯔꯣꯏ꯫ ꯑꯗꯨꯃꯥꯏꯅ ꯍꯥꯏꯅꯨ꯫" ꯉꯥꯟꯊꯣꯏ ꯃꯈꯨꯠꯇꯨ ꯃꯥꯂꯦꯝꯒꯤ ꯈꯨꯠꯁꯥꯁꯤꯡꯗꯨꯗ ꯂꯤꯠꯁꯤꯟꯗꯨꯅ ꯀꯟꯅ ꯄꯥꯏꯁꯤꯟꯅꯕ ꯍꯣꯠꯅꯩ꯫ ꯑꯗꯨꯕꯨ ꯄꯥꯛꯅ ꯄꯥꯏꯁꯤꯟꯕ ꯉꯝꯗꯦ꯫ ꯃꯁꯥꯗꯨ ꯂꯣꯏꯅ ꯁꯣꯟꯊꯈ꯭ꯔꯦ꯫ ꯃꯥꯂꯦꯝꯅ ꯑꯣꯏꯅ ꯃꯈꯨꯠꯇꯨ ꯄꯥꯏꯁꯤꯟꯕꯤ꯫ ꯑꯗꯨꯒ ꯍꯥꯏꯔꯛꯏ, "ꯑꯩ ꯗꯣꯛꯇꯔ ꯀꯧꯔꯨꯒꯦ, ꯅꯪ ꯂꯩꯔꯝꯃꯨ꯫" ꯉꯥꯟꯊꯣꯏꯅ ꯆꯠꯈꯤꯅꯨ ꯍꯥꯏꯕꯒꯨꯝ ꯃꯉꯛꯇꯨ ꯇꯞꯅ ꯂꯦꯡꯉꯤ꯫ ꯉꯥꯟꯊꯣꯏꯅ, "ꯑꯩꯅ ꯏꯆꯥꯕꯨ ꯆꯥꯎꯅꯕ ꯌꯣꯛꯄ ꯉꯝꯂꯝꯗ꯭ꯔꯦ꯫ ꯅꯪꯅ ꯏꯆꯥꯕꯨ ꯃꯇꯝ ꯄꯨꯝꯕꯗ ꯁꯦꯟꯅꯕꯤꯌꯨꯀꯣ꯫" ꯃꯥꯂꯦꯝ ꯃꯄꯤ ꯇꯥꯔꯛꯂꯦ ꯑꯃꯗꯤ ꯉꯥꯟꯊꯣꯏꯁꯨ ꯃꯄꯤ ꯇꯥꯔꯛꯂꯦ꯫ ꯉꯥꯟꯊꯣꯏ ꯋꯥꯗꯨ ꯃꯈꯥ ꯇꯥꯔꯛꯏ꯫ "ꯏꯃꯥ ꯑꯃꯗꯤ ꯊꯣꯏꯕꯤꯕꯨ ꯊꯦꯝꯖꯤꯟꯕꯤꯌꯨꯀꯣ꯫ ꯊꯣꯏꯕꯤꯕꯨ ꯅꯆꯜꯃꯛ ꯈꯟꯕꯤꯌꯨ꯫ ꯃꯍꯥꯛ ꯂꯨꯅ ꯇꯧꯕꯤꯌꯨ꯫" ꯉꯥꯟꯊꯣꯏꯁꯨ ꯋꯥ ꯉꯥꯡꯃꯟꯕꯒꯤ ꯈꯅꯥꯎ ꯀꯪꯂꯦ꯫ ꯋꯥꯗꯨ ꯉꯥꯡꯕ ꯉꯝꯗ꯭ꯔꯦ꯫ ꯃꯥꯂꯦꯝꯅ, ꯌꯥꯔꯦ ꯇꯣꯛꯑꯣ, ꯋꯥ ꯉꯥꯡꯂꯅꯨ꯫" ꯉꯥꯟꯊꯣꯏꯒꯤ ꯃꯤꯠꯇꯒꯤ ꯆꯦꯟꯊꯔꯛꯂꯤꯕ ꯃꯄꯤꯗꯨ ꯃꯥꯂꯦꯝꯅ ꯇꯞꯅ ꯇꯩꯊꯣꯛꯄꯤ꯫ ꯉꯥꯟꯊꯣꯏꯅ, "ꯅꯐꯝꯗ ꯂꯣꯏꯅ ꯁꯤꯟꯅꯔꯕꯅꯤꯀꯣ꯫ ꯑꯩꯒꯤꯗꯤ ꯃꯇꯝ ꯂꯣꯏꯔꯦ꯫" "ꯑꯗꯨꯃꯥꯏꯅ ꯍꯥꯏꯒꯅꯨ, ꯅꯪ ꯀꯩꯁꯨ ꯇꯧꯔꯣꯏ꯫" ꯉꯁꯥꯏ ꯃꯈꯩ ꯀꯟꯅ ꯄꯥꯏꯔꯝꯕ ꯉꯥꯟꯊꯣꯏꯒꯤ ꯃꯈꯨꯠꯇꯨ ꯀꯣꯝꯊꯣꯔꯛꯇꯨꯅ ꯊꯥꯗꯣꯔꯛꯏ꯫ ꯃꯇꯧꯗꯨꯗ ꯃꯥꯂꯦꯝ ꯄꯥꯈꯠꯇꯨꯅ ꯌꯦꯡꯂꯨꯕꯗ ꯉꯥꯟꯊꯣꯏꯒꯤ ꯃꯃꯤꯠꯇꯨ ꯎꯏꯁꯤꯜꯂꯝꯂꯦ꯫ ꯃꯥꯂꯦꯝ ꯃꯇꯥꯎꯕꯨ ꯀꯣꯟꯗꯨꯅ ꯀꯞꯂꯛꯏ꯫ "ꯀꯔꯤꯅꯣ ꯅꯪꯅ ꯇꯧꯔꯤꯁꯦ? ꯅꯪꯅ ꯁꯨꯃꯥꯏꯅ ꯇꯧꯔꯒ ꯑꯩ ꯊꯣꯏꯕꯤꯗ ꯀꯃꯥꯏꯅ ꯄꯥꯎꯁꯦ ꯇꯝꯗꯣꯏꯅꯣ? ꯃꯥꯅ ꯇꯥꯔꯒ ꯀꯔꯤ ꯑꯣꯏꯗꯣꯏꯅꯣ? ꯍꯧꯒꯠꯂꯣ, ꯅꯪ ꯍꯧꯒꯠꯂꯣ ꯍꯥꯏꯕꯅꯦ꯫ ꯑꯩꯒ ꯄꯨꯟꯅ ꯆꯠꯁꯦ꯫ ꯍꯧꯒꯠꯂꯣ꯫ ꯅꯪꯒꯤ ꯅꯄꯥꯎ ꯇꯥꯕꯗ ꯒ꯭ꯌꯥꯟ ꯇꯥꯗꯅ ꯂꯩꯔꯤꯕꯤ ꯅꯪꯒꯤ ꯊꯣꯏꯕꯤꯒꯤ ꯅꯥꯛꯇ ꯆꯠꯁꯦ꯫ ꯑꯩ ꯃꯉꯣꯟꯗ ꯄꯥꯎꯁꯦ ꯀꯔꯝꯅ ꯇꯝꯃꯨ ꯍꯥꯏꯕꯅꯣ?" ꯃꯥꯂꯦꯝꯅ ꯉꯥꯟꯊꯣꯏꯕꯨ ꯀꯣꯟꯈꯠꯇꯨꯅ ꯀꯞꯈ꯭ꯔꯦ꯫ ꯁꯣꯝꯗꯅ ꯊꯣꯏꯕꯤ ꯒ꯭ꯌꯥꯟ ꯈꯔ ꯂꯥꯛꯇꯨꯅ ꯃꯃꯥ ꯑꯅꯤꯗꯨꯁꯨ ꯈꯔꯗꯤ ꯒ꯭ꯌꯥꯟ ꯇꯥꯔꯦ꯫ ꯂꯩꯃꯅ ꯃꯥꯂꯦꯝꯗ ꯀꯣꯜ ꯇꯧꯏ꯫ ꯃꯥꯂꯦꯝꯅ, "ꯏꯃꯥ꯫" ꯂꯩꯃꯅ, "ꯀꯗꯥꯏꯗ ꯂꯩꯕꯒꯦ ꯅꯪꯕꯣ? ꯏꯕꯦꯝꯃꯁꯦ ꯒ꯭ꯌꯥꯟ ꯂꯥꯛꯂꯦꯅꯦ꯫" "ꯍꯣꯏ ꯏꯃꯥ꯫" ꯃꯥꯂꯦꯝꯗꯨ ꯃꯇꯧ ꯀꯔꯝꯅ ꯃꯃꯥꯗ ꯄꯥꯎ ꯑꯁꯤ ꯍꯥꯏꯒꯅꯤ ꯈꯟꯕꯗ ꯋꯥ ꯉꯥꯡꯊꯣꯛꯄ ꯊꯣꯛꯇ꯭ꯔꯦ꯫ "ꯏꯃꯥ, ꯑꯩꯈꯣꯏ ꯏꯃꯥ ꯑꯝꯇ ꯄꯥꯏꯍꯟꯕꯤꯔꯣ꯫" ꯂꯩꯃꯁꯨ ꯐꯣꯟꯗꯨ ꯄꯨꯔꯅꯤꯃꯥꯗ ꯄꯤ꯫ ꯄꯨꯔꯅꯤꯃꯥꯅ, "ꯀꯩꯗꯧꯔꯦ ꯏꯕꯨꯡꯉꯣ?" "ꯏꯃꯥ, ꯊꯣꯏꯕꯤꯒ ꯎꯅꯕꯤꯔꯕ꯭ꯔꯥ?" "ꯎꯅꯗ꯭ꯔꯤꯌꯦ꯫ ꯗꯣꯛꯇꯔꯅ ꯍꯧꯖꯤꯛꯇ ꯎꯅꯕ ꯌꯥꯔꯅꯤ ꯍꯥꯏꯔꯝꯕꯇ ꯉꯥꯏꯔꯤ꯫ ꯆꯪꯗ꯭ꯔꯤꯅꯦ ꯑꯩꯈꯣꯏꯁꯨ꯫" "ꯆꯪꯕꯤꯔꯨꯔꯣ, ꯑꯗꯨꯒ ꯁꯣꯝꯗ ꯑꯝꯇ ꯂꯥꯛꯄꯤꯌꯨ꯫" "ꯀꯗꯥꯏꯗꯅꯣꯅꯦ ꯅꯪꯅ ꯂꯩꯔꯤꯕꯣ? ꯅꯪ ꯂꯥꯛꯄ ꯌꯥꯗꯕ꯭ꯔꯣ?" "ꯏꯃꯥ, ꯌꯥꯗꯕ ꯑꯃ ꯂꯩꯔꯦ꯫ ꯏꯃꯥ ꯅꯇꯣꯝꯇ ꯂꯥꯛꯑꯣ꯫ ꯏꯃꯥ ꯑꯃꯗꯨꯁꯨ ꯇꯥꯍꯟꯒꯅꯨ꯫" ꯄꯨꯔꯅꯤꯃꯥ ꯀꯔꯤꯅꯣ ꯍꯥꯏꯅ ꯈꯜꯂꯤ ꯃꯆꯥꯒꯤ ꯋꯥꯗꯨꯗ꯫ ꯑꯗꯨꯕꯨ ꯍꯣꯏ ꯍꯣꯏ ꯍꯥꯏꯔꯦ꯫ ꯄꯨꯔꯅꯤꯃꯥꯒ ꯂꯩꯃꯒ ꯄꯨꯟꯅ ꯊꯣꯏꯕꯤꯒꯤ ꯅꯥꯛꯇ ꯆꯪꯂꯛꯏ꯫ ꯊꯣꯏꯕꯤꯁꯨ ꯀꯞꯇꯨꯅ ꯂꯩꯔꯝꯃꯤ꯫ "ꯏꯃꯥ, ꯇꯥꯃꯣꯗꯤ, ꯇꯥꯃꯣꯗꯤ ꯍꯥꯏꯕꯅꯦ꯫" ꯂꯩꯃꯅ, "ꯀꯩꯗꯧꯔꯒꯦ? ꯅꯪ ꯇꯥꯃꯣ ꯀꯩꯗꯧꯔꯦ ꯍꯥꯏꯕꯅꯣ ꯅꯪꯕꯣ?" ꯇꯥꯃꯣꯗꯣ ꯑꯦꯛꯁꯤꯗꯦꯟ ꯊꯣꯛꯑꯦ ꯍꯥꯏꯔꯛꯄꯅꯦ꯫" "ꯀꯔꯤ ꯍꯥꯏꯕ ꯏꯕꯨꯡꯉꯣꯕꯣ?" ꯄꯨꯔꯅꯤꯃꯥ ꯍꯧꯖꯤꯛꯇꯗ ꯒ꯭ꯌꯥꯟ ꯇꯥꯔꯛꯂꯦ꯫ ꯇꯞꯅ ꯊꯣꯏꯕꯤꯕꯨ ꯊꯦꯝꯖꯤꯟꯕꯤꯔꯛꯏ꯫ "ꯀꯩꯁꯨ ꯇꯧꯔꯣꯏꯗ ꯁꯦ, ꯏꯕꯨꯡꯉꯣ ꯆꯠꯈꯤꯕꯅꯤ꯫" "ꯏꯃꯥ, ꯑꯩꯁꯨ ꯆꯠꯀꯦ꯫ ꯇꯥꯃꯣꯒꯤ ꯃꯁꯛ ꯌꯦꯡꯅꯤꯡꯉꯦ꯫ ꯏꯃꯥ, ꯆꯠꯁꯤ ꯂꯥꯛꯑꯣ꯫" ꯊꯣꯏꯕꯤꯗꯨ ꯍꯤꯞꯂꯝꯕꯗꯒꯤ ꯐꯠ ꯂꯥꯎꯅ ꯍꯧꯒꯠꯀꯦ ꯇꯧꯏ꯫ ꯃꯀꯣꯛ ꯉꯥꯎꯔꯒ ꯃꯁꯥꯗꯨ ꯏꯍꯥꯏ ꯍꯥꯏꯔꯦ꯫ ꯂꯩꯃꯅ, "ꯕꯦꯝꯃ, ꯁꯦ, ꯀꯩꯁꯨ ꯇꯧꯔꯝꯂꯣꯏ꯫ ꯀꯗꯥꯏꯗ ꯂꯩ ꯍꯥꯏꯕꯗꯣ ꯏꯃꯥꯍꯣꯏ ꯑꯝꯇ ꯍꯪꯅꯈꯤꯒꯦꯀꯣ꯫ ꯅꯁꯥꯗꯣ ꯀꯟꯗ꯭ꯔꯤ꯫ ꯌꯥꯝꯅ ꯍꯥꯊꯨ ꯍꯥꯊꯨ ꯇꯧꯕ ꯌꯥꯕ ꯃꯇꯝꯁꯨ ꯅꯠꯇ꯭ꯔꯤ꯫ ꯐꯤꯡꯒꯅꯨꯁꯦ꯫" ꯄꯨꯔꯅꯤꯃꯥꯅ, "ꯕꯦꯝꯃ, ꯁꯦ, ꯑꯁꯨꯝ ꯂꯩꯔꯝꯃꯣ꯫ ꯏꯃꯥ ꯑꯁ꯭ꯋꯥꯏꯐꯥꯎ ꯌꯦꯡꯉꯨꯒꯦꯀꯣ꯫" ꯑꯁꯤ ꯍꯥꯏꯔꯝꯂꯒ ꯊꯣꯛꯈ꯭ꯔꯦ꯫ ꯃꯆꯥꯅ ꯍꯥꯏꯔꯛꯄ ꯃꯐꯝ ꯑꯗꯨꯗ ꯑꯃꯨꯛ ꯂꯥꯛꯂꯦ꯫ ꯃꯥꯂꯦꯝꯅ ꯃꯥꯒꯤ ꯃꯔꯨꯞꯄꯨ ꯀꯧ ꯀꯧꯗꯨꯅ ꯀꯞꯂꯝꯕꯗꯨ ꯎꯕꯗ ꯄꯨꯔꯅꯤꯃꯥꯗꯤ ꯁ꯭ꯋꯥꯏ ꯂꯥꯎꯈ꯭ꯔꯦ꯫ ꯄꯨꯔꯅꯤꯃꯥꯅ, "ꯕꯨꯡꯉꯣ, ꯀꯩꯗꯧꯔꯦ?" "ꯏꯃꯥ, ꯑꯩꯒꯤ ꯃꯔꯨꯞꯁꯦ ꯑꯩꯈꯣꯏ ꯃꯌꯥꯝ ꯅꯨꯡꯁꯤꯗ꯭ꯔꯦ ꯍꯥꯏꯌꯦ꯫ ꯑꯩꯅ ꯀꯧꯕꯁꯨ ꯇꯥꯗ꯭ꯔꯦ ꯃꯥꯗꯤ꯫" ꯄꯨꯔꯅꯤꯃꯥ ꯆꯪꯁꯤꯟꯗꯨꯅ ꯉꯥꯟꯊꯣꯏꯕꯨ ꯌꯦꯡꯖꯩ꯫ ꯄꯨꯔꯅꯤꯃꯥꯅ, "ꯀꯔꯤꯅꯣ ꯏꯃꯥꯒꯤ ꯏꯕꯨꯡꯉꯣ, ꯅꯈꯣꯏꯅ ꯇꯧꯔꯤꯕꯁꯦ? ꯏꯃꯥꯍꯣꯏꯗꯤ ꯀꯔꯤ ꯑꯣꯏꯌꯨ ꯍꯥꯏꯕꯅꯣ?" ꯎꯄꯥꯏ ꯂꯩꯇꯦ, ꯂꯣꯠꯄ ꯌꯥꯕ ꯋꯥꯁꯨ ꯑꯣꯏꯗꯕꯅꯤꯅ ꯑꯗꯨꯝ ꯍꯥꯏꯔꯦ꯫ ꯂꯩꯃꯗꯤ ꯃꯆꯥ ꯑꯃ ꯀꯥꯏꯅꯕꯒꯤ ꯃꯩꯁꯥ ꯂꯥꯡꯕ ꯀꯣꯛꯇ꯭ꯔꯤꯉꯩ ꯃꯆꯥ ꯑꯃꯃꯨꯛ ꯀꯥꯏꯅꯔꯕꯗ ꯀꯔꯤ ꯍꯦꯟꯅ ꯍꯥꯏꯔꯨꯅꯤ? ꯃꯆꯥꯒꯤ ꯑꯋꯥꯕ ꯃꯔꯛꯇ ꯃꯃꯧꯒꯤ ꯍꯧꯖꯤꯛ ꯑꯣꯏꯔꯤꯕ ꯐꯤꯕꯝ ꯑꯁꯤꯒꯤꯁꯨ ꯈꯟꯗꯕ ꯉꯝꯗꯦ꯫ ꯃꯥꯒꯤ ꯄꯨꯟꯁꯤꯅ ꯅꯧꯅ ꯂꯨꯈ꯭ꯔꯥ ꯑꯣꯏꯍꯧꯕꯗ ꯊꯦꯡꯅꯔꯛꯈꯤꯕ ꯑꯋꯥꯕ ꯃꯌꯥꯝ, ꯃꯥꯒꯤ ꯐꯠꯇ꯭ꯔꯕ ꯂꯥꯏꯕꯛ ꯑꯗꯨ ꯃꯃꯧꯗ ꯑꯃꯨꯛ ꯍꯟꯖꯤꯜꯍꯧꯔꯦ ꯈꯜꯂꯨꯕꯗ ꯂꯩꯕ ꯌꯥꯗ꯭ꯔꯦ꯫ ꯊꯣꯏꯕꯤ ꯃꯈꯣꯜ ꯊꯣꯛꯅ ꯀꯞꯈꯤꯗ꯭ꯔꯦ꯫ ꯑꯃꯅ ꯍꯥꯏꯔꯁꯨ ꯇꯥꯗ꯭ꯔꯦ, ꯑꯃꯅ ꯍꯥꯏꯔꯁꯨ ꯈꯨꯝꯗ꯭ꯔꯦ꯫ ꯑꯗꯨꯃꯛ ꯎꯪꯗꯨꯅꯇ ꯂꯩꯈ꯭ꯔꯦ꯫ ꯃꯥꯅ ꯆꯠꯂꯤ ꯍꯥꯏꯕꯇꯅꯤ ꯃꯤ ꯑꯃꯅ ꯁꯝꯂꯒꯅꯤ ꯄꯨꯔꯤꯕ꯫ ꯍꯧꯖꯤꯛ ꯃꯥꯅ ꯑꯣꯏꯔꯤꯕ ꯐꯤꯕꯝ ꯑꯁꯤꯗ ꯀꯔꯤꯅꯣ ꯃꯥꯅ ꯍꯌꯦꯡ ꯑꯣꯏꯒꯗꯕ ꯍꯥꯏꯕꯁꯤꯇ ꯈꯟꯕꯗ ꯂꯩꯃ ꯑꯉꯥꯎꯕꯤ ꯑꯣꯏꯒꯗꯧꯔꯦ꯫ ꯃꯃꯥꯅ ꯅꯧꯅ ꯍꯨꯟꯗꯣꯛꯄꯤꯔꯝꯂꯕ ꯊꯣꯏꯕꯤ ꯃꯄꯥꯕꯨꯡ ꯑꯃꯨꯛ ꯀꯥꯏꯅꯔꯦ, ꯃꯆꯜꯁꯨ ꯁꯦꯠꯅꯔꯦ꯫ ꯑꯋꯥꯕ ꯀꯌꯥ ꯄꯨꯗꯨꯅꯇ ꯂꯥꯛꯂꯕ ꯃꯥꯒꯤ ꯄꯨꯟꯁꯤꯅ ꯉꯁꯤ ꯅꯧꯍꯧꯅꯅ ꯑꯃꯨꯛ ꯊꯦꯡꯅꯔꯦ꯫ ꯃꯥꯒꯤ ꯄꯨꯝꯅꯃꯛ ꯑꯣꯏꯖꯔꯝꯕ ꯃꯍꯥꯛꯅ ꯆꯠꯈ꯭ꯔꯕꯗ ꯀꯔꯤꯅꯣ ꯑꯣꯏꯒꯗꯕꯁꯦ? ꯂꯩꯀꯥꯏꯒꯤ ꯃꯤ ꯑꯃ ꯂꯥꯛ, ꯑꯅꯤ ꯂꯥꯛ ꯇꯧꯗꯨꯅ ꯐꯅ ꯌꯥꯝꯅꯗꯤ ꯇꯤꯟꯁꯤꯜꯂꯛꯂꯦ꯫ ꯊꯣꯏꯕꯤꯁꯨ ꯃꯄꯤ ꯍꯣꯡꯗꯨꯅ ꯃꯥꯡꯒꯣꯜ ꯃꯆꯤ ꯑꯃꯗ ꯐꯝꯗꯨꯅ ꯂꯩ꯫ ꯋꯥꯗꯤ ꯑꯃꯠꯇ ꯍꯥꯏꯗꯦ꯫ ꯑꯗꯨꯕꯨ ꯃꯃꯤꯠꯇꯒꯤ ꯆꯦꯟꯊꯔꯛꯂꯤꯕ ꯃꯄꯤ ꯑꯗꯨꯗꯤ ꯂꯦꯞꯄ ꯂꯩꯇ꯭ꯔꯦ꯫ ꯃꯥꯅꯁꯨ ꯇꯩꯊꯣꯛꯂꯨꯗ꯭ꯔꯦ, ꯇꯩꯊꯣꯛꯄꯤꯅꯕꯁꯨ ꯂꯩꯇ꯭ꯔꯦ꯫ ꯃꯅꯤꯡ ꯇꯝꯂꯦ꯫ ꯊꯣꯏꯕꯤ ꯃꯁꯥꯒꯤ ꯀꯥꯏꯔꯕ ꯊꯃꯣꯏꯕꯨ ꯂꯣꯠꯁꯤꯟꯅꯕ ꯍꯣꯠꯅꯈ꯭ꯔꯦ, ꯃꯆꯥꯒꯤꯗꯃꯛ ꯈꯜꯂꯒ꯫ ꯉꯥꯟꯊꯣꯏꯒꯤ ꯃꯊꯧ ꯃꯉꯝꯁꯨ ꯂꯩꯀꯥꯏ ꯃꯌꯥꯝ ꯍꯧꯗꯨꯅ ꯂꯣꯏꯈ꯭ꯔꯦ꯫ ꯃꯤꯅ ꯑꯁꯨꯝ ꯆꯤꯛꯊꯔꯛꯂꯒ ꯊꯣꯏꯕꯤꯒꯤ ꯊꯃꯣꯏꯒꯤ ꯃꯩꯆꯥꯛꯁꯨ ꯑꯁꯨꯝ ꯑꯁꯨꯝ ꯍꯦꯜꯂꯛꯂꯤ꯫ "ꯇꯥꯃꯣ, ꯅꯪꯗꯤ ꯑꯩꯕꯨ ꯅꯨꯡꯁꯤ ꯍꯥꯏꯔꯒ ꯀꯔꯤꯒꯤ ꯏꯇꯣꯝꯇ ꯍꯨꯟꯗꯣꯛꯂꯝꯂꯤꯕꯅꯣ? ꯑꯩꯕꯨ ꯀꯔꯝꯅ ꯑꯁꯨꯛ ꯁꯥꯡꯕ ꯂꯝꯕꯤ ꯑꯁꯤꯗ ꯏꯄꯥꯡ ꯀꯅꯥ ꯌꯥꯎꯗꯅ ꯆꯠꯀꯗꯧꯔꯤꯕꯅꯣ? ꯇꯥꯃꯣꯅ ꯅꯍꯥꯟ ꯑꯩꯉꯣꯟꯗ ꯊꯥ ꯈꯨꯗꯤꯡꯒꯤ ꯄꯩꯁꯥ ꯍꯥꯞꯄꯨ ꯍꯥꯏꯕꯗꯨꯗꯤ ꯑꯁꯤꯒꯤ ꯑꯣꯏꯔꯦꯀꯣ꯫ ꯇꯥꯃꯣꯅ ꯊꯕꯛ ꯈꯨꯗꯤꯡ ꯑꯩꯉꯣꯟꯗ ꯁꯤꯟꯅꯕꯗꯤ ꯑꯁꯤ ꯊꯣꯛꯅꯕ꯭ꯔꯣ? ꯑꯩꯕꯨꯁꯨ ꯄꯨꯗꯨꯅ ꯆꯠꯄ ꯌꯥꯗ꯭ꯔꯣ? ꯏꯁꯣꯔ, ꯅꯪꯕꯨꯁꯨ ꯋꯥꯔꯧꯗꯕ ꯉꯝꯗꯦ ꯑꯩ꯫ ꯑꯩꯅ ꯀꯅꯥꯗ ꯀꯔꯤ ꯂꯥꯟꯕꯒꯤꯗꯃꯛ ꯑꯁꯨꯛ ꯋꯥꯕ ꯆꯩꯅꯥ ꯏꯐꯝꯗ ꯐꯪꯍꯟꯕꯤꯔꯤꯕꯅꯣ? ꯏꯃꯥ ꯏꯄꯥꯕꯨꯁꯨ ꯀꯥꯏꯅꯍꯟꯕ, ꯏꯆꯜꯁꯨ ꯏꯄꯨꯔꯣꯏꯕꯁꯨ ꯅꯪꯒꯤ ꯀꯔꯤ ꯆꯥꯡꯌꯦꯡ ꯋꯥꯠꯂꯤꯕꯒꯦ ꯏꯐꯝꯗ? ꯇꯧꯀꯣ, ꯑꯣꯠꯀꯣ, ꯑꯩꯕꯨꯁꯨ ꯄꯦꯟꯅ꯫ ꯑꯗꯨꯒ ꯑꯩꯅꯁꯨ ꯅꯪꯕꯨ ꯁꯤꯡꯅꯔꯤꯕꯁꯤꯅꯤ꯫ ꯅꯪꯅ ꯉꯝꯂꯒ ꯃꯈꯥ ꯇꯥꯅ ꯑꯣꯠꯂꯛꯈꯣ, ꯑꯩꯅ ꯉꯝꯂꯒ ꯍꯤꯡꯈꯤꯅꯤ꯫ ꯁꯤꯌꯣꯝꯅꯨꯡꯗ ꯅꯧ ꯄꯣꯔꯤꯕ ꯇꯥꯏꯕꯪ ꯍꯧꯗ꯭ꯔꯤꯕ ꯏꯆꯥ ꯑꯁꯤꯅ ꯁꯥꯈꯤꯅꯤ꯫ ꯏꯆꯥꯒꯤꯗꯃꯛ ꯃꯃꯥ ꯑꯃ ꯑꯣꯏꯅ ꯇꯧꯐꯝ ꯊꯣꯛꯄ ꯇꯧꯔꯛꯀꯦ꯫ ꯅꯪꯅ ꯑꯩꯒꯤꯅꯤ ꯍꯥꯏꯕ ꯀꯅꯥ ꯈꯪꯂꯝꯗ꯭ꯔꯕꯁꯨ, ꯏꯆꯥ ꯑꯁꯤꯃꯗꯤ ꯏꯐꯝꯗꯒꯤ ꯀꯅꯥꯅꯁꯨ ꯁꯦꯠꯅꯍꯟꯕ ꯉꯝꯂꯣꯏ꯫